आजादी का अमृत महोत्सव। ꯚꯥꯔꯠꯀꯤ ꯑꯋꯥꯡ ꯅꯣꯡꯄꯣꯛ ꯆꯤꯗꯥꯏꯗ ꯇꯣꯝꯊꯤꯟ ꯉꯥꯜꯂꯤꯕ ꯃꯅꯤꯄꯨꯔꯒꯤ ꯄꯨꯋꯥꯔꯤꯕꯨ ꯐꯥꯀꯠꯇꯨꯅ ꯍꯪꯒꯠꯅ ꯌꯦꯡꯂꯨꯕꯗ, ꯃꯔꯩꯕꯥꯛ ꯅꯤꯡꯕ, ꯅꯤꯡꯇꯝꯕꯕꯨ ꯊꯥꯒꯣꯟꯅꯖꯕ ꯑꯊꯧꯕ ꯑꯊꯧꯕꯤ ꯀꯌꯥꯒꯤ ꯋꯥꯔꯤ ꯊꯦꯡꯅꯔꯤ꯫ ꯇꯣꯉꯥꯟ ꯇꯣꯉꯥꯟꯕ ꯐꯨꯔꯨꯞ ꯀꯌꯥꯅ ꯅꯨꯡꯁꯤ ꯆꯥꯟꯅꯅ ꯄꯨꯟꯅ ꯈꯨꯟꯗꯥꯃꯤꯟꯅꯔꯤꯕ ꯂꯝꯗꯝ ꯑꯁꯤꯒꯤ ꯑꯄꯨꯟꯕꯒꯤ ꯁꯛꯇꯝ ꯅꯤꯡꯇꯝꯕꯕꯨ ꯁꯤꯡꯅꯔꯛꯈꯤꯕ ꯊꯦꯡꯈꯥꯡ ꯀꯌꯥꯗ ꯑꯩꯈꯣꯏꯒꯤ ꯏꯄꯥ ꯏꯄꯨ, ꯏꯃꯥ ꯏꯕꯦꯜ ꯀꯌꯥꯅ ꯊꯋꯥꯏ ꯄꯥꯝꯃꯨꯕ ꯇꯧꯗꯨꯅ ꯌꯦꯛꯅꯕꯒ ꯂꯝꯕꯥ ꯇꯧꯅꯈꯤ, ꯂꯥꯟꯊꯦꯡꯅꯈꯤ꯫ ꯃꯈꯣꯏꯁꯤꯡ ꯑꯗꯨꯒꯤ ꯃꯅꯨꯡꯗ ꯂꯣꯏꯂꯝ ꯂꯩꯉꯥꯛ ꯕ꯭ꯔꯤꯇꯤꯁꯀꯤ ꯃꯥꯌꯣꯛꯇ ꯊꯧꯅꯥ ꯐꯅ ꯂꯦꯞꯈꯤꯕ ꯔꯥꯅꯤ ꯒꯥꯏꯗꯤꯟꯂꯤꯎꯁꯨ ꯑꯃꯅꯤ꯫ ꯃꯍꯥꯛ ꯏꯪ ꯀꯨꯝꯖꯥ 1915ꯒꯤ ꯖꯅꯋꯥꯔꯤ 26ꯇ ꯏꯝꯐꯥꯜꯗꯒꯤ ꯖꯤꯔꯤ ꯂꯝꯕꯤꯗ ꯀꯤꯂꯣꯃꯤꯇꯔ 180ꯔꯣꯝ ꯆꯠꯂꯒ ꯂꯩꯕ ꯇꯃꯦꯡꯂꯣꯡ ꯖꯤꯂꯥꯒꯤ ꯂꯣꯡꯀꯥꯎ ꯈꯨꯜꯗ ꯃꯅꯤꯄꯨꯔꯒꯤ ꯖꯦꯂꯤꯌꯥꯡꯔꯣꯡ ꯀꯥꯡꯂꯨꯞꯀꯤ ꯔꯣꯡꯃꯩ ꯐꯨꯔꯨꯞꯇ ꯄꯣꯛꯈꯤ꯫ ꯔꯥꯅꯤ ꯒꯥꯏꯗꯤꯟꯂꯤꯎꯅ ꯑꯉꯥꯡ ꯑꯣꯏꯔꯤꯉꯩ ꯑꯃꯗꯤ ꯍꯥꯏꯄꯧ ꯖꯥꯗꯣꯅꯥꯡꯒꯤ ꯃꯇꯨꯡ ꯏꯟꯗꯨꯅ ꯕ꯭ꯔꯤꯇꯤꯁꯀꯤ ꯃꯥꯌꯣꯛꯇ ꯈꯣꯡꯖꯪ ꯆꯪꯁꯤꯟꯕ ꯍꯧꯔꯛꯈꯤꯕꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯍꯤꯁꯇꯔꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯗꯣꯛꯇꯔ ꯆꯨꯡꯃꯩꯖꯥꯏ ꯃꯦꯊ꯭ꯌꯨ ꯀꯥꯃꯩꯅ ꯑꯁꯨꯝꯅ ꯍꯥꯏ꯫ ꯔꯥꯅꯤ ꯒꯥꯏꯗꯤꯟꯂꯤꯎ ꯃꯍꯥꯛꯁꯦ ꯑꯉꯥꯡ ꯑꯣꯏꯔꯤꯉꯩꯗꯒꯤ ꯍꯧꯅ ꯃꯍꯥꯛꯇ ꯏꯇꯣꯞ ꯇꯣꯞꯄ ꯀ꯭ꯋꯥꯂꯤꯇꯤ ꯑꯃꯁꯨꯡ ꯇꯦꯂꯦꯟ ꯂꯩꯕ ꯑꯉꯥꯡ ꯑꯃꯅꯤ꯫ ꯃꯍꯥꯛ ꯑꯀꯟꯕ ꯊꯧꯅꯥ ꯑꯃꯁꯨꯡ ꯀꯟꯚꯤꯛꯁꯟ ꯂꯩꯕ ꯑꯉꯥꯡ ꯑꯣꯏꯅ ꯆꯥꯎꯈꯠꯂꯛꯏ꯫ ꯀꯨꯝꯖꯥ 1926-27, ꯒꯥꯏꯗꯤꯟꯂꯤꯎ ꯆꯍꯤ 13 ꯈꯛ ꯑꯣꯏꯔꯤꯉꯩꯗꯒꯤ ꯖꯥꯗꯨꯋꯥꯅꯥꯡꯒꯤ ꯏꯍꯧꯗ ꯃꯥ ꯌꯥꯎꯈꯤ꯫ ꯅꯧꯔꯕ ꯆꯍꯤ 16 ꯁꯨꯔꯕ ꯃꯇꯝꯗ ꯔꯥꯅꯤ ꯒꯥꯏꯗꯤꯟꯂꯤꯎ ꯖꯥꯗꯨꯋꯥꯅꯥꯡꯒꯤ ꯈ꯭ꯋꯥꯏꯗꯒꯤ ꯊꯥꯖꯔꯕ ꯂꯦꯐꯇꯦꯅꯦꯟꯠ ꯑꯃ ꯑꯃꯁꯨꯡ ꯂꯨꯆꯤꯡꯕ ꯂꯤꯗꯔ ꯑꯃ ꯑꯣꯏꯅ ꯕ꯭ꯔꯤꯇꯤꯁꯀꯤ ꯁꯔꯀꯥꯔ ꯃꯊꯛꯇ ꯈꯣꯡꯖꯪ ꯆꯪꯈꯤ꯫ ꯒꯥꯏꯗꯤꯟꯂꯤꯎ ꯃꯍꯥꯛꯁꯦ ꯖꯥꯗꯨꯋꯥꯅꯥꯡꯒꯤ ꯃꯨꯚꯃꯦꯟꯠꯗꯣ ꯖꯥꯗꯨꯋꯥꯅꯥꯡꯅ ꯁꯤꯈ꯭ꯔꯕ ꯃꯇꯨꯡꯗ 1931ꯗꯒꯤ ꯃꯥꯅ ꯂꯨꯆꯤꯡꯕ ꯑꯃ ꯑꯣꯏꯔꯛꯏ꯫ ꯖꯥꯗꯨꯋꯥꯅꯥꯡꯒꯤ ꯏꯍꯧ ꯃꯦꯟ ꯑꯣꯕꯖꯦꯛꯇꯤꯚꯗꯤ ꯃꯈꯣꯏꯒꯤ ꯅꯥꯠ, ꯀꯁꯇꯝ, ꯇ꯭ꯔꯦꯗꯤꯁꯟ ꯉꯥꯛꯅꯕ ꯑꯃꯁꯨꯡ ꯃꯈꯣꯏ ꯃꯥꯟꯅꯕ ꯖꯥꯇꯤ, ꯖꯦꯃꯩ, ꯂꯤꯌꯥꯡꯃꯩ, ꯔꯣꯡꯃꯩ, ꯄꯨꯏꯃꯩ ꯑꯃꯁꯨꯡ ꯄꯨꯟꯃꯤꯟꯅꯕ ꯃꯥꯅ ꯀꯟꯅ ꯍꯣꯠꯅꯈꯤ꯫ ꯃꯍꯥꯛꯅ ꯕ꯭ꯔꯤꯇꯤꯁꯀꯤ ꯁꯥꯁꯣꯟꯗꯒꯤ ꯅꯤꯡꯇꯝꯅꯕ ꯀꯟꯅ ꯍꯥꯏꯈꯤ꯫ ꯔꯥꯅꯤ ꯒꯥꯏꯗꯤꯟꯂꯤꯎꯅ ꯕ꯭ꯔꯤꯇꯤꯁꯀꯤ ꯃꯥꯌꯣꯛꯇ ꯏꯍꯧ ꯀꯟꯈꯠꯂꯛꯄꯗꯒꯤ ꯃꯍꯥꯛꯄꯨ ꯐꯥꯅꯅꯕ ꯕ꯭ꯔꯤꯇꯤꯁ ꯁꯔꯀꯥꯔꯅ ꯀꯟꯅ ꯍꯣꯠꯅꯈꯤ꯫ ꯏꯪ 1932ꯒꯤ ꯑꯣꯛꯇꯣꯕꯔ 17ꯇ ꯔꯥꯅꯤ ꯒꯥꯏꯗꯤꯟꯂꯤꯎꯕꯨ ꯐꯥꯈꯤ꯫ ꯃꯁꯤꯒꯤ ꯃꯇꯥꯡꯗ ꯗꯣꯛꯇꯔ ꯆꯨꯡꯃꯩꯖꯥꯏ ꯃꯦꯊ꯭ꯌꯨꯅ ꯑꯁꯨꯝꯅ ꯐꯣꯡꯗꯣꯛꯂꯤ꯫ ꯃꯍꯥꯛꯅ ꯁꯨꯃꯥꯏꯅ ꯍꯥꯏꯔꯝꯃꯤ, "ꯑꯩꯈꯣꯏꯁꯦ ꯅꯤꯡꯇꯝꯕ ꯃꯤꯅꯤ, ꯉꯧꯔꯕ ꯕ꯭ꯔꯤꯇꯤꯁ ꯈꯣꯏꯒꯤ ꯃꯈꯥꯗ ꯑꯩꯈꯣꯏꯅ ꯂꯩꯕ ꯌꯥꯗꯦ, ꯑꯩꯈꯣꯏꯅ ꯃꯈꯣꯏꯕꯨ ꯁꯛ ꯈꯪꯕ ꯌꯥꯗꯦ, ꯑꯩꯈꯣꯏꯅ ꯌꯨꯝꯊꯣꯡꯒꯤ ꯈꯖꯅꯥ ꯊꯤꯕ ꯌꯥꯗꯦ, ꯃꯈꯣꯏꯒꯤ ꯆꯨꯝꯗ꯭ꯔꯕ ꯑꯥꯏꯟꯁꯤꯡꯕꯨꯁꯨ ꯑꯩꯈꯣꯏꯅ ꯌꯥꯅꯤꯡꯗꯕ ꯐꯣꯡꯗꯣꯛꯀꯗꯕꯅꯤ, ꯑꯗꯨꯒ ꯀꯝꯄꯜꯁꯔꯤ ꯄꯣꯊꯥꯡ ꯄꯨꯕꯁꯨ ꯌꯥꯍꯜꯂꯣꯏꯗꯕꯅꯤ" ꯍꯥꯏꯅ ꯔꯥꯅꯤ ꯒꯥꯏꯗꯤꯟꯂꯤꯎꯅ ꯀꯟꯅ ꯁꯟꯗꯣꯛꯔꯝꯃꯤ꯫ ꯃꯍꯥꯛꯀꯤ ꯏꯍꯧꯁꯦ ꯄꯥꯡꯒꯜ ꯍꯦꯟꯅ ꯍꯦꯟꯅ ꯀꯟꯁꯤꯜꯂꯛꯄꯗ ꯕ꯭ꯔꯤꯇꯤꯁ ꯈꯣꯏꯒꯤ ꯒꯚꯔꯟꯃꯦꯟꯠꯀꯤ ꯋꯥꯈꯜꯂꯣꯟꯗ ꯃꯈꯣꯏꯒꯤ ꯑꯦꯗꯃꯤꯅꯤꯁꯇ꯭ꯔꯦꯁꯟ ꯑꯀꯥꯏꯕ ꯆꯥꯎꯕ ꯑꯣꯏꯅ ꯂꯥꯛꯀꯗꯧꯔꯦ ꯍꯥꯏꯅ ꯈꯜꯂꯝꯃꯤ꯫ Governor General Council of Assamꯅ military operation Assam ꯔꯥꯏꯐꯜꯅ ꯃꯍꯥꯛꯀꯤ ꯃꯊꯛꯇ ꯆꯠꯊꯈꯤ꯫ ꯔꯥꯅꯤ ꯒꯥꯏꯗꯤꯟꯂꯤꯎꯒꯤ ꯃꯤꯑꯣꯏꯁꯤꯡ ꯄꯨꯏꯂꯨꯋꯥꯗ ꯂꯩꯔꯦ ꯍꯥꯏꯕꯒꯤ ꯏꯟꯇꯦꯂꯤꯖꯦꯟꯁ ꯄꯥꯎ ꯐꯪꯕꯗꯒꯤ J.P. ꯃꯤꯜꯁ, ꯗꯤꯄ꯭ꯌꯨꯇꯤ ꯀꯃꯤꯁꯅꯔꯅ ꯑꯀꯟꯕ ꯑꯁꯥꯝ ꯔꯥꯏꯐꯜ 100ꯒꯤ ꯑꯣꯄꯔꯦꯁꯟ ꯇꯧꯅꯕ ꯑꯁꯥꯝ ꯔꯥꯏꯐꯜꯒꯤ ꯃꯤ ꯊꯥꯖꯤꯟꯈꯤ꯫ ꯀꯦꯞꯇꯦꯟ ꯃꯦꯛꯗꯣꯅꯜꯅ ꯂꯨꯆꯤꯡꯕ ꯀꯝꯄꯅꯤ ꯑꯣꯄꯔꯦꯁꯟꯗꯣ ꯊꯥꯗꯈꯤ꯫ ꯇꯥꯡ 17 ꯑꯣꯛꯇꯣꯕꯔꯒꯤ ꯀꯨꯝꯖꯥ 1932ꯗ ꯑꯌꯨꯛ ꯉꯟꯕꯗ ꯀꯦꯞꯇꯦꯟ ꯃꯦꯛꯗꯣꯅꯜꯅ ꯑꯣꯄꯔꯦꯁꯟ ꯆꯠꯊꯕꯗ ꯔꯥꯅꯤ ꯒꯥꯏꯗꯤꯟꯂꯤꯎꯒꯤ ꯂꯥꯟꯍꯧꯕ ꯃꯤꯁꯤꯡꯗꯣ ꯉꯝꯈꯤꯗ꯭ꯔꯦ, ꯑꯗꯨꯒ ꯔꯥꯅꯤ ꯒꯥꯏꯗꯤꯟꯂꯤꯎꯕꯨ ꯐꯥꯈ꯭ꯔꯦ꯫ ꯔꯥꯅꯤ ꯒꯥꯏꯗꯤꯟꯂꯤꯎ ꯅꯥꯒꯥꯂꯦꯟꯒꯤ ꯈꯨꯜ ꯑꯃꯗꯒꯤ ꯐꯥꯈꯤ꯫ ꯃꯍꯥꯛꯅ ꯖꯦꯜꯗ ꯂꯩꯔꯤꯉꯩꯗ ꯄꯟꯗꯤꯠ ꯖꯋꯥꯍꯔꯂꯥꯜ ꯅꯦꯍꯔꯨꯒ ꯎꯅꯈꯤ꯫ ꯄꯟꯗꯤꯠ ꯅꯦꯍꯔꯨꯅ ꯀꯟꯅ ꯍꯣꯠꯅꯕꯗꯒꯤ ꯔꯥꯅꯤ ꯒꯥꯏꯗꯤꯟꯂꯤꯎꯕꯨ ꯖꯦꯜꯗꯒꯤ ꯊꯥꯗꯣꯛꯈꯤ꯫ ꯃꯁꯤꯒꯤ ꯃꯇꯥꯡꯗ ꯔꯥꯅꯤ ꯒꯥꯏꯗꯤꯟꯂꯤꯎꯒꯤ ꯄꯨꯟꯁꯤꯒꯤ ꯑꯔꯣꯏꯕ ꯃꯇꯝ ꯐꯥꯎꯕ ꯄꯔꯁꯅꯦꯜ ꯑꯦꯁꯤꯁꯇꯦꯟꯠ, PA ꯑꯣꯏꯈꯤꯕ ꯑꯕꯣꯟ ꯀꯥꯃꯩꯅ ꯑꯁꯨꯝꯅ ꯐꯣꯡꯗꯣꯛꯂꯤ꯫ ꯄꯨꯏꯂꯨꯋꯥ ꯍꯥꯏꯅ ꯀꯧꯕ ꯅꯥꯒꯥꯂꯦꯟꯒꯤ ꯈꯨꯟ ꯑꯃꯗ ꯃꯥꯕꯨ ꯐꯥꯔꯦ꯫ ꯐꯥꯔꯒ ꯃꯥꯕꯨ ꯇ꯭ꯔꯥꯌꯦꯜ ꯇꯧꯅꯕ ꯏꯝꯐꯥꯜꯗ ꯄꯨꯔꯛꯏ꯫ ꯃꯥꯁꯤ ꯃꯅꯤꯄꯨꯔꯒꯤ ꯃꯆꯥꯅꯤ꯫ ꯀꯔꯤꯒꯤꯅꯣ ꯃꯥꯅ ꯕ꯭ꯔꯤꯇꯤꯁ ꯒꯣꯔꯃꯦꯟꯒꯤ ꯃꯥꯌꯣꯛꯇ ꯂꯥꯟꯍꯧꯕꯁꯤ ꯀꯩꯗꯧꯕꯒꯤꯅꯣ ꯍꯥꯏꯕꯁꯤ ꯃꯥꯕꯨ ꯍꯪꯕꯁꯤ ꯍꯧꯔꯦ꯫ ꯃꯗꯨꯗ ꯏꯃꯥ ꯔꯥꯅꯤꯅ ꯍꯥꯏ, "ꯑꯩ ꯑꯩꯒꯤ ꯑꯦꯔꯤꯌꯥꯗ ꯕ꯭ꯔꯤꯇꯤꯁ ꯒꯣꯔꯃꯦꯟ ꯃꯄꯥꯟꯗꯒꯤ ꯂꯥꯛꯄ ꯃꯤꯅ ꯀꯨꯁꯤ ꯀꯨꯁꯤ ꯇꯧꯔꯒ ꯍꯥꯎꯁ ꯇꯦꯛꯁ ꯂꯧꯕ, ꯊꯨꯝꯒꯤ ꯇꯦꯛꯁ ꯂꯧꯕ, ꯀꯁꯇꯝ ꯇꯦꯛꯁ ꯂꯧꯕ, ꯃꯁꯤꯒꯨꯝꯕꯁꯤ ꯃꯥꯒꯤ ꯑꯦꯔꯤꯌꯥꯗ ꯇꯧꯕ ꯌꯥꯔꯣꯏ" ꯍꯥꯏꯅ ꯃꯥ ꯍꯧꯕꯗꯒꯤ ꯃꯥꯕꯨ ꯊꯤꯖꯤꯟꯕꯁꯤ ꯍꯧꯕꯅꯤ ꯍꯥꯏ꯫ ꯃꯥꯕꯨ ꯐꯥꯔꯒ ꯒꯨꯋꯥꯍꯥꯇꯤꯗ, ꯁꯤꯂꯣꯡ ꯖꯦꯜꯗ ꯆꯍꯤ 2-3, ꯃꯤꯖꯣꯔꯥꯝ ꯖꯦꯜꯗ, ꯇꯨꯔꯥ ꯖꯦꯜꯗ ꯑꯗꯨꯝ ꯃꯄꯨꯟꯁꯤ ꯆꯨꯞꯄ ꯃꯥꯁꯤ ꯖꯦꯜꯗ ꯂꯩꯒꯗꯕꯅꯤ ꯍꯥꯏꯕꯁꯤ ꯖꯨꯔꯤ ꯇꯥꯈ꯭ꯔꯦ꯫ ꯃꯥꯅ ꯒꯨꯋꯥꯍꯥꯇꯤ ꯖꯦꯜꯗ ꯂꯩꯔꯤꯉꯩꯗ ꯄꯟꯗꯤꯠ ꯅꯦꯍꯔꯨꯅ ꯀꯣꯏꯔꯛꯏ꯫ ꯀꯣꯏꯔꯛꯑꯒ 1946ꯇ ꯃꯥꯅ ꯒꯥꯏꯗꯤꯟꯂꯤꯎꯕꯨ ꯖꯦꯜꯗ ꯃꯥ ꯎꯅꯕ ꯂꯥꯛꯏ꯫ ꯂꯥꯛꯂꯒ, "ꯀꯔꯤꯒꯤꯅꯣ ꯅꯪꯅ ꯖꯦꯜꯗ ꯂꯩꯕꯁꯤ?" ꯍꯥꯏꯅ ꯍꯪꯕ ꯀꯥꯟꯗ ꯒꯥꯏꯗꯤꯟꯂꯤꯎꯅ ꯈꯨꯝꯃꯤ, "ꯑꯩꯅ ꯑꯩꯒꯤ ꯂꯩꯕꯥꯛꯇ ꯃꯄꯥꯟꯗꯒꯤ ꯂꯥꯛꯄ ꯃꯤꯅ ꯇꯦꯛꯁ ꯂꯧꯕ ꯀꯩꯗꯧꯕ, ꯅꯝꯐꯨꯗ ꯄꯣꯊꯥꯡ ꯇꯧꯕ, ꯃꯁꯤ ꯌꯥꯔꯣꯏ" ꯍꯥꯏꯅ ꯃꯁꯤꯒꯤ ꯏꯔꯥꯡ ꯍꯧꯒꯠꯄꯗꯒꯤ ꯕ꯭ꯔꯤꯇꯤꯁ ꯒꯣꯔꯃꯦꯟꯅ ꯃꯥꯕꯨ ꯊꯤꯖꯤꯟꯕꯅꯤ ꯍꯥꯏꯅ ꯃꯥꯅ ꯍꯥꯏ꯫ ꯃꯇꯝ ꯑꯗꯨꯗ ꯄꯟꯗꯤꯠ ꯅꯦꯍꯔꯨꯅ, "ꯑꯗꯨ ꯑꯣꯏꯔꯗꯤ ꯑꯩꯈꯣꯏꯅ ꯂꯩꯕꯥꯛ ꯐꯥꯗꯨꯅ ꯏꯟꯗꯤꯄꯦꯟꯗꯦꯟꯁꯁꯦ ꯁ꯭ꯋꯥꯙꯤꯟꯁꯦ ꯐꯪꯂꯕꯗꯤ ꯅꯪꯒꯤ ꯀꯦꯁꯁꯤ ꯑꯩ ꯄꯥꯏꯈꯠꯀꯅꯤ ꯍꯥꯏꯅ ꯋꯥꯁꯛꯏ꯫ ꯋꯥꯁꯛꯂꯒ ꯃꯥ ꯆꯠꯈ꯭ꯔꯦ꯫ ꯂꯥꯏꯕꯛ ꯐꯕꯗꯒꯤ ꯏꯟꯗꯤꯌꯥꯁꯤ ꯏꯟꯗꯤꯄꯦꯟꯗꯦꯟ ꯐꯪꯉꯦ꯫ ꯑꯗꯨꯗ ꯅꯦꯍꯔꯨꯅ ꯕ꯭ꯔꯤꯇꯤꯁ ꯏꯪꯂꯦꯟꯗ ꯂꯩꯕ ꯂꯦꯗꯤ ꯑꯁꯇꯔ ꯃꯥꯕꯨ ꯀꯟꯇꯦꯛ ꯇꯧꯔꯒ ꯔꯥꯅꯤ ꯒꯥꯏꯗꯤꯟꯂꯤꯎꯒꯤ ꯀꯦꯁꯁꯤ ꯅꯦꯍꯔꯨꯅ ꯄꯥꯏꯈꯠꯈ꯭ꯔꯦ꯫ ꯃꯥꯕꯨ ꯊꯥꯗꯣꯛꯅꯕ ꯋꯥꯔꯤ ꯇꯧꯈꯤ꯫ ꯑꯗꯨꯗꯒꯤ ꯏꯃꯥ ꯔꯥꯅꯤ ꯒꯥꯏꯗꯤꯟꯂꯤꯎꯕꯨ ꯕ꯭ꯔꯤꯇꯤꯁ ꯒꯣꯔꯃꯦꯟꯅ ꯊꯥꯗꯣꯛꯑꯦ꯫ ꯊꯥꯗꯣꯛꯄ ꯀꯥꯟꯗ ꯃꯥꯅ ꯀꯗꯥꯏꯗ ꯂꯩꯒꯅꯤ ꯃꯄꯨꯟꯁꯤꯁꯦ ꯍꯥꯏꯅ ꯀꯣꯏꯁꯟ ꯑꯃ ꯊꯣꯔꯛꯑꯦ꯫ ꯃꯗꯨꯗ ꯂꯦꯗꯤꯁ ꯑꯁꯇꯔꯅ ꯍꯥꯏ, ꯃꯥꯕꯨ ꯃꯥꯒꯤ ꯑꯦꯔꯤꯌꯥꯗ ꯊꯝꯒꯅꯨ, ꯑꯗꯨ ꯑꯣꯏꯔꯗꯤ ꯏꯔꯥꯡꯁꯤ ꯑꯃꯨꯛ ꯍꯧꯕ ꯌꯥꯏ ꯍꯥꯏꯅ ꯃꯥꯕꯨ ꯅꯥꯒꯥꯂꯦꯟ ꯌꯥꯝꯅ ꯀꯣꯔꯅꯔ ꯑꯣꯏꯕ ꯆꯥꯎꯈꯠꯇꯕ ꯑꯦꯔꯤꯌꯥꯗ ꯊꯥꯖꯤꯜꯂꯒ ꯃꯗꯨꯗ ꯆꯍꯤ 9 ꯂꯩꯔꯝꯃꯤ꯫ ꯆꯍꯤ 9 ꯂꯩꯔꯒ ꯑꯗꯨꯝ ꯃꯥꯒꯤ ꯃꯄꯨꯟꯁꯤꯁꯦ ꯏꯆꯝ ꯆꯝꯅ, ꯏꯆꯝ ꯆꯝꯕ ꯄꯕ꯭ꯂꯤꯛ ꯑꯃ ꯑꯣꯏꯅ ꯈꯨꯟꯗ ꯑꯗꯨꯝ ꯂꯩꯈ꯭ꯔꯒꯦ ꯍꯥꯏꯅ ꯃꯥ ꯑꯃꯨꯛ ꯍꯜꯂꯛꯑꯦ꯫ ꯔꯥꯅꯤ ꯒꯥꯏꯗꯤꯟꯂꯤꯎꯅ ꯃꯤꯆꯝ ꯑꯃ ꯑꯣꯏꯅ ꯍꯤꯡꯂꯨꯔꯒꯦ ꯍꯥꯏꯅ ꯂꯩꯔꯛꯄ ꯃꯇꯝꯗ ꯅꯥꯒꯥ ꯐꯦꯗꯔꯦꯜ ꯒꯚꯔꯟꯃꯦꯟꯠꯀ ꯋꯥꯈꯜꯂꯣꯟ ꯈꯦꯠꯅꯕ ꯈꯔ ꯂꯥꯛꯄꯗꯒꯤ ꯔꯥꯅꯤ ꯒꯥꯏꯗꯤꯟꯂꯤꯎ ꯑꯃꯨꯛ ꯃꯤꯔꯣꯠ ꯑꯣꯏꯈꯤ꯫ ꯃꯁꯤꯒꯤ ꯃꯇꯥꯡꯗ ꯑꯕꯣꯟ ꯀꯥꯃꯩꯅ ꯃꯈꯥ ꯇꯥꯅ ꯍꯥꯏ꯫ ꯍꯜꯂꯛꯄ ꯀꯥꯟꯗ ꯅꯥꯒꯥ ꯐꯦꯗꯔꯦꯜ ꯒꯣꯔꯃꯦꯟꯒ ꯏꯃꯥ ꯔꯥꯅꯤ ꯃꯈꯣꯏꯒꯤ ꯀꯥꯡꯕꯨ ꯑꯁꯤꯒꯤ ꯃꯔꯛꯇ ꯑꯣꯄꯤꯅꯤꯌꯟ ꯈꯤꯇꯪ ꯈꯦꯠꯅꯕ ꯂꯩꯕꯒꯤ ꯃꯈꯣꯏꯁꯦ ꯑꯃꯨꯛ ꯖꯪꯒꯜ ꯖꯪꯒꯜꯗ ꯆꯠꯄ ꯍꯧꯔꯦ꯫ ꯃꯗꯨꯗꯒꯤ ꯃꯥ ꯑꯟꯗꯔꯒ꯭ꯔꯥꯎꯟ ꯑꯃꯨꯛ ꯆꯠꯈ꯭ꯔꯦ꯫ ꯆꯠꯂꯒ ꯃꯥ ꯍꯥꯐꯂꯣꯡꯗ ꯂꯩ, ꯑꯁꯥꯝꯗ ꯂꯩ, ꯅꯥꯒꯥꯂꯦꯟꯗ ꯂꯥꯛꯏ, ꯂꯥꯏꯁꯣꯡꯒꯤ ꯔꯥꯅꯤ ꯀꯦꯞ ꯍꯥꯏꯕ ꯑꯗꯨꯗ ꯂꯩ꯫ ꯑꯗꯨꯝ ꯇꯧꯕ ꯀꯥꯟꯗ AC Deb, Deputy Commissioner Naga Hills, ꯃꯥꯅ ꯏꯃꯥ ꯔꯥꯅꯤꯕꯨ ꯊꯤꯔꯒ, "ꯅꯪ ꯖꯪꯒꯜꯗ ꯂꯩꯔꯕꯗꯤ ꯅꯪꯅ ꯗꯤꯃꯥꯟ ꯇꯧꯔꯤꯕꯁꯤ ꯀꯔꯤꯅꯣ ꯍꯥꯏꯕꯁꯤ ꯈꯪꯉꯔꯣꯏ꯫ ꯑꯗꯨꯅ ꯃꯄꯥꯟ ꯊꯣꯔꯛꯎ꯫ ꯖꯪꯒꯜ ꯃꯅꯨꯡꯗ ꯐꯝꯂꯒ ꯗꯤꯃꯥꯟ ꯇꯧꯕꯁꯤꯗꯤ ꯌꯥꯗꯦ" ꯍꯥꯏꯅ, "ꯃꯁꯤꯗꯤ ꯀꯅꯥꯅꯁꯨ ꯈꯪꯕꯤꯔꯔꯣꯏ" ꯍꯥꯏꯅ ꯃꯥꯕꯨ ꯋꯥꯅꯣꯝꯃꯤ꯫ ꯑꯗꯨꯒ ꯐꯦꯁꯤꯂꯤꯇꯤ ꯑꯁꯤ, ꯑꯁꯤ, ꯑꯁꯤ ꯇꯧꯔꯒ ꯅꯥꯒꯥꯂꯦꯟꯗ ꯑꯗꯨꯝ ꯂꯩꯔꯣ ꯍꯥꯏꯅ ꯍꯥꯏꯕꯗꯒꯤ ꯏꯃꯥ ꯔꯥꯅꯤ ꯒꯥꯏꯗꯤꯟꯂꯤꯎꯁꯦ ꯑꯦꯒ꯭ꯔꯤꯃꯦꯟ ꯇꯧꯔꯒ 1964ꯗ ꯅꯥꯒꯥꯂꯦꯟꯗ ꯑꯃꯨꯛ ꯂꯩ꯫ ꯂꯩꯕꯗ ꯃꯥꯒꯤ ꯐꯦꯁꯤꯂꯤꯇꯤꯁ ꯍꯥꯏꯕꯗꯤ ꯃꯥꯒꯤ official PA, relief and rehabilitation, ꯑꯗꯨꯒ ꯂꯩꯁꯥꯕꯤ ꯑꯅꯤꯅ ꯃꯥꯒꯤ ꯃꯇꯦꯡ ꯄꯥꯡꯕ, ꯁꯔꯀꯥꯔꯅ ꯄꯩꯁꯥ ꯄꯤꯕ, ꯕꯣꯗꯤꯒꯥꯔꯗ ꯄꯤꯕ, ꯒꯣꯔꯃꯦꯟꯒꯤ ꯀ꯭ꯋꯥꯇꯔ ꯄꯤꯕ, ꯃꯁꯤꯒꯤ ꯐꯦꯁꯤꯂꯤꯇꯤ ꯃꯌꯥꯝꯁꯦ ꯃꯥꯅ ꯇꯨꯔꯤꯡ ꯆꯠꯄ ꯀꯥꯟꯗ ꯃꯥꯒꯤ ꯑꯦꯛꯁꯄꯦꯟꯗꯤꯆꯔꯁꯤ ꯒꯣꯔꯃꯦꯟꯅ ꯕꯣꯔꯟ ꯇꯧꯕ, ꯃꯁꯤꯒꯨꯝꯕꯁꯤ ꯐꯦꯁꯤꯂꯤꯇꯤꯁꯤ ꯄꯤꯒꯅꯤ ꯍꯥꯏꯅ ꯅꯥꯒꯥꯂꯦꯟ ꯒꯣꯔꯃꯦꯟꯅ ꯑꯦꯒ꯭ꯔꯤꯃꯦꯟ ꯇꯧꯕꯗꯒꯤ ꯃꯥꯁꯤ ꯃꯄꯥꯟ ꯊꯣꯔꯛꯑꯦ꯫ ꯃꯄꯥꯟ ꯊꯣꯔꯛꯑꯒ ꯀꯣꯍꯤꯃꯥꯗ 1964ꯗꯒꯤ ꯂꯩꯕꯁꯦ ꯑꯗꯨꯝ ꯂꯩꯔꯦ꯫ ꯑꯗꯨꯝ ꯂꯩꯔꯒ 1993 ꯐꯥꯎꯁꯦ ꯃꯥ ꯍꯤꯡꯂꯝꯃꯤ꯫ ꯃꯥ ꯃꯇꯝ ꯈꯔ ꯑꯁꯥꯝꯗ ꯑꯃꯨꯛ ꯆꯠꯂꯦ꯫ ꯑꯁꯥꯝꯗꯒꯤ ꯑꯃꯨꯛ ꯄꯨꯔꯛꯑꯒ ꯅꯨꯡꯒꯥꯎ, ꯇꯃꯦꯡꯂꯣꯡ ꯗꯤꯁꯇ꯭ꯔꯤꯛ, ꯃꯅꯤꯄꯨꯔ ꯑꯁꯤꯗ ꯄꯨꯔꯛꯑꯒ ꯅꯨꯡꯒꯥꯎꯗ ꯃꯊꯋꯥꯏ ꯆꯨꯞꯈꯤ꯫ ꯃꯥꯒꯤ ꯃꯣꯡꯐꯝ ꯑꯁꯤ ꯍꯧꯖꯤꯛ ꯅꯨꯡꯒꯥꯎꯗ ꯂꯩ꯫ ꯃꯥꯁꯦ ꯐ꯭ꯔꯤꯗꯝ ꯑꯣꯏꯕ, ꯑꯩꯈꯣꯏ ꯚꯥꯔꯠꯁꯦ ꯃꯤꯒꯤ ꯃꯈꯥꯗ ꯂꯩꯕ ꯌꯥꯔꯣꯏ, ꯑꯩꯈꯣꯏ ꯐ꯭ꯔꯤꯗꯝ ꯑꯣꯏꯅ ꯑꯗꯨꯝ ꯂꯩꯒꯅꯤ ꯍꯥꯏꯕꯁꯤꯒꯤ ꯑꯦꯛꯖꯥꯝꯄꯜ ꯑꯆꯧꯕ ꯑꯃꯅꯤ꯫ ꯃꯄꯨꯟꯁꯤ ꯆꯨꯞꯄ ꯃꯥꯁꯦ ꯃꯤꯒꯤ ꯃꯈꯥꯗ ꯂꯩꯔꯣꯏ, ꯃꯥꯅ ꯃꯅꯤꯡ ꯃꯈꯥ ꯇꯧꯔꯒ ꯂꯩꯒꯦ ꯍꯥꯏꯕꯁꯤ ꯃꯉꯣꯟꯗ ꯑꯦꯛꯖꯥꯝꯄꯜ ꯂꯩ꯫ ꯑꯗꯨꯗꯒꯤ ꯔꯤꯄꯕ꯭ꯂꯤꯛ ꯗꯦ 1952ꯗ ꯃꯥꯕꯨ ꯀꯧꯔꯒ, ꯏꯟꯗꯤꯌꯥ ꯒꯣꯔꯃꯦꯟꯅ ꯏꯟꯚꯥꯏꯠ ꯇꯧꯔꯒ ꯗꯤꯜꯂꯤꯗ ꯀꯧꯔꯛꯑꯒ, ꯃꯗꯨꯒꯤ ꯅꯨꯃꯤꯠꯇꯒꯤ ꯅꯦꯍꯔꯨꯅ ꯔꯥꯅꯤ ꯒꯥꯏꯗꯤꯟꯂꯤꯎ ꯑꯁꯤ ꯅꯥꯒꯥ ꯔꯥꯅꯤ ꯒꯥꯏꯗꯤꯟꯂꯤꯎ, ꯐ꯭ꯔꯤꯗꯝ ꯐꯥꯏꯇꯔ ꯑꯣꯐ ꯏꯟꯗꯤꯌꯥ ꯍꯥꯏꯅ ꯃꯗꯨ ꯅꯨꯃꯤꯠꯇꯒꯤ ꯗꯤꯀ꯭ꯂꯦꯌꯔ ꯇꯧꯈꯤ꯫ ꯃꯗꯨꯗꯒꯤ ꯉꯁꯤ ꯐꯥꯎꯁꯤ ꯃꯥꯕꯨ ꯔꯥꯅꯤ ꯒꯥꯏꯗꯤꯟꯂꯤꯎ, ꯐ꯭ꯔꯤꯗꯝ ꯐꯥꯏꯇꯔ ꯍꯥꯏꯅ ꯈꯪꯅꯔꯤ꯫ ꯃꯅꯤꯄꯨꯔ ꯁꯔꯀꯥꯔꯅꯁꯨ ꯔꯥꯅꯤ ꯒꯥꯏꯗꯤꯟꯂꯤꯎꯕꯨ ꯃꯅꯤꯄꯨꯔꯒꯤ ꯆꯥꯎꯊꯣꯛꯆꯅꯤꯡꯉꯥꯏ ꯑꯣꯏꯔꯕ ꯐ꯭ꯔꯤꯗꯝ ꯐꯥꯏꯇꯔ ꯑꯃꯅꯤ ꯍꯥꯏꯗꯨꯅ ꯃꯍꯥꯛꯀꯤ ꯃꯐꯝꯗ ꯏꯀꯥꯏ ꯈꯨꯝꯅꯕ ꯎꯠꯄ ꯑꯣꯏꯅ ꯔꯥꯅꯤ ꯒꯥꯏꯗꯤꯟꯂꯤꯎ ꯄꯥꯔꯛ ꯑꯃ ꯏꯝꯐꯥꯜꯒꯤ ꯃꯟꯇ꯭ꯔꯤ ꯄꯨꯈ꯭ꯔꯤꯗ ꯁꯦꯝꯒꯠꯂꯦ꯫ ꯃꯁꯤꯒꯤ ꯃꯇꯥꯡꯗ ꯔꯥꯖ꯭ꯌꯒꯤ ꯑꯥꯔꯠ ꯑꯦꯟ ꯀꯜꯆꯔ ꯗꯤꯄꯥꯔꯠꯃꯦꯟꯠꯀꯤ ꯗꯥꯏꯔꯦꯛꯇꯔ ꯉꯥꯉꯣꯝ ꯎꯇꯝꯅ ꯑꯁꯨꯝꯅ ꯐꯣꯡꯗꯣꯛꯂꯤ꯫ ꯚꯥꯔꯠ ꯁꯤꯟꯕ ꯊꯨꯡꯅ ꯕ꯭ꯔꯤꯇꯤꯁꯀꯤ ꯃꯥꯌꯣꯛꯇ ꯅꯤꯡꯇꯝ ꯂꯥꯟ ꯍꯧꯈꯤꯕ ꯃꯇꯝꯗ ꯃꯅꯤꯄꯨꯔꯁꯨ ꯆꯤꯊꯈꯤꯕ ꯅꯠꯇꯦ꯫ ꯃꯅꯤꯄꯨꯔꯗꯒꯤꯁꯨ ꯊꯧꯅꯥ ꯂꯩꯔꯕ ꯂꯩꯔꯕꯤ ꯀꯌꯥꯅ ꯕ꯭ꯔꯤꯇꯤꯁꯀꯤ ꯃꯥꯌꯣꯛꯇ ꯂꯥꯟ ꯍꯧꯗꯨꯅ ꯃꯅꯤꯄꯨꯔꯗꯒꯤ ꯑꯃꯗꯤ ꯚꯥꯔꯠꯇꯒꯤ ꯕ꯭ꯔꯤꯇꯤꯁꯀꯤ ꯂꯩꯉꯥꯛ ꯑꯁꯤ ꯂꯣꯏꯁꯤꯟꯈꯤꯅꯕ ꯀꯟꯅ ꯍꯣꯠꯅꯈꯤ꯫ ꯑꯗꯨꯒꯨꯝꯕꯁꯤꯡꯁꯤꯒꯤ ꯃꯔꯛꯇ ꯑꯃꯨꯛ ꯅꯨꯄꯤꯁꯨ ꯑꯣꯏꯔꯤꯕ ꯌꯥꯝꯅ ꯊꯧꯅꯥ ꯂꯩꯕꯤ, ꯆꯍꯤꯁꯨ ꯌꯥꯝꯅ ꯉꯟꯅ ꯃꯁꯥꯒꯤ ꯆꯍꯤ 13 ꯈꯛ ꯁꯨꯔꯛꯄꯗꯒꯤ ꯕ꯭ꯔꯤꯇꯤꯁꯀꯤ ꯃꯥꯌꯣꯛꯇ ꯂꯥꯟ ꯌꯥꯎꯈꯤꯕꯤ ꯔꯥꯅꯤ ꯒꯥꯏꯗꯤꯟꯂꯤꯎ ꯑꯁꯤ ꯃꯅꯤꯄꯨꯔ ꯂꯩꯉꯥꯛꯅ ꯃꯥꯕꯨ ꯅꯤꯡꯁꯤꯡꯐꯝ ꯊꯣꯛꯏ, ꯏꯀꯥꯏ ꯈꯨꯝꯅꯐꯝ ꯊꯣꯛꯏ ꯍꯥꯏꯕꯒꯤ ꯄꯥꯟꯗꯝꯁꯤꯗꯩꯗ ꯍꯧꯈꯤꯕ ꯆꯍꯤ 2017ꯗ ꯄ꯭ꯔꯣꯖꯦꯛ ꯑꯃ ꯁꯦꯝꯃꯒ ꯑꯩꯈꯣꯏꯒꯤ ꯔꯥꯅꯤ ꯒꯥꯏꯗꯤꯟꯂꯤꯎ ꯄꯥꯔꯛ ꯑꯃ ꯁꯥꯕ ꯍꯧꯈꯤ꯫ ꯍꯥꯏꯔꯤꯕ ꯔꯥꯅꯤ ꯒꯥꯏꯗꯤꯟꯂꯤꯎ ꯄꯥꯔꯛ ꯑꯁꯤ ꯃꯟꯇ꯭ꯔꯤ ꯄꯨꯈ꯭ꯔꯤꯗ ꯃꯅꯤꯄꯨꯔ ꯂꯩꯉꯥꯛꯅ ꯍꯧꯖꯤꯛ ꯍꯧꯖꯤꯛ ꯑꯅꯧꯕ ꯁꯦꯀ꯭ꯔꯦꯇꯔꯤꯌꯦꯠ ꯀꯝꯄ꯭ꯂꯦꯛꯁ ꯁꯥꯔꯤꯕ ꯃꯐꯝ ꯑꯁꯤꯒꯤ ꯍꯦꯛ ꯅꯥꯀꯟꯗꯅꯤ꯫ ꯁꯤꯒꯨꯝꯕ ꯌꯥꯝꯅ ꯄ꯭ꯔꯥꯏꯝ ꯑꯣꯏꯔꯕ ꯁꯦꯀ꯭ꯔꯦꯇꯔꯤꯌꯦꯠꯀꯁꯨ ꯅꯛꯅꯔꯕ ꯃꯐꯝꯁꯤꯗ ꯔꯥꯅꯤ ꯒꯥꯏꯗꯤꯟꯂꯤꯎꯒꯤ ꯃꯨꯔꯇꯤ ꯑꯃ ꯈꯤꯜꯂꯒ ꯃꯥꯒꯤ ꯄꯥꯔꯛ ꯑꯃ ꯊꯝꯃꯒ ꯂꯩꯉꯥꯛꯅ ꯏꯀꯥꯏ ꯈꯨꯝꯅꯕ ꯎꯠꯄ ꯍꯥꯏꯕꯁꯤ ꯌꯥꯝꯅꯃꯛ ꯃꯇꯤꯛ ꯆꯥꯕ ꯑꯃꯅꯤ꯫ ꯁꯤꯒꯨꯝꯕ ꯌꯥꯝꯅ ꯃꯅꯤꯄꯨꯔꯒꯤ ꯏꯇꯤꯍꯥꯁꯀ ꯁꯥꯒꯣꯟꯅꯔꯕ ꯑꯃꯗꯤ ꯃꯅꯤꯄꯨꯔꯒꯤꯗꯃꯛꯇꯗꯤ ꯑꯗꯨꯛꯀꯤ ꯃꯇꯤꯛ ꯏꯀꯥꯏ ꯈꯨꯝꯅꯕ ꯎꯠꯐꯝ ꯊꯣꯛꯑꯕ ꯔꯥꯅꯤ ꯒꯥꯏꯗꯤꯟꯂꯤꯎꯒꯤ ꯃꯐꯝꯗ ꯀꯠꯂꯤꯕ ꯄꯥꯔꯛ ꯑꯁꯤ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ 2018ꯗ ꯃꯅꯤꯄꯨꯔꯗ ꯂꯥꯛꯑꯝꯕ ꯃꯇꯝꯗ, 2018ꯒꯤ ꯃꯥꯔꯆ 15ꯗ ꯃꯥꯏꯈꯨꯝ ꯍꯥꯏꯗꯣꯛꯄꯤꯔꯝꯃꯤ꯫ ꯂꯩꯕꯥꯛꯀꯤꯗꯃꯛꯇ ꯊꯋꯥꯏ ꯊꯥꯈ꯭ꯔꯕꯤ, ꯀꯠꯊꯣꯛꯈ꯭ꯔꯕꯤ ꯅꯨꯄꯤꯁꯤꯡꯒꯤ ꯑꯃꯗꯤ ꯇ꯭ꯔꯥꯏꯕꯦꯜ ꯖꯥꯇꯤꯒꯤ ꯆꯥꯎꯈꯠꯅꯕ ꯍꯣꯠꯅꯔꯝꯕꯤ ꯅꯤꯡꯇꯝ ꯂꯥꯜꯍꯧꯗ ꯅꯠꯇꯅ ꯁ꯭ꯄꯤꯔꯤꯆꯨꯋꯦꯜ ꯂꯤꯗꯔ ꯑꯃꯁꯨ ꯑꯣꯏꯕꯤꯔꯤꯕꯤ ꯑꯁꯤꯒꯤ ꯃꯐꯝꯗ ꯚꯥꯔꯠꯀꯤ ꯄ꯭ꯔꯥꯏꯝ ꯃꯤꯅꯤꯁꯇꯔ ꯃꯁꯥꯃꯛꯅ ꯃꯨꯔꯇꯤꯒꯤ ꯃꯥꯏꯈꯨꯝ ꯍꯥꯏꯗꯣꯛꯇꯅ ꯄꯥꯔꯛ ꯑꯃ ꯀꯠꯄ ꯍꯥꯏꯕꯁꯦ ꯑꯩꯈꯣꯏ ꯌꯥꯝꯅ ꯆꯥꯎꯊꯣꯛꯆꯅꯤꯡꯉꯥꯏꯅꯤ꯫ आजादी का अमृत महोत्सव। ꯍꯧꯖꯤꯛ ꯑꯗꯣꯝꯅ ꯇꯥꯕꯤꯔꯦ ꯚꯥꯔꯠꯅ ꯅꯤꯡꯇꯝꯕ ꯐꯪꯈꯤꯕ ꯆꯍꯤ 75 ꯁꯨꯔꯛꯄꯒꯤ ꯄꯥꯂꯟ ꯑꯥꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯐ꯭ꯔꯤꯗꯝ ꯐꯥꯏꯇꯔ ꯔꯥꯅꯤ ꯒꯥꯏꯗꯤꯟꯂꯤꯎꯒꯤ ꯄꯨꯟꯁꯤ ꯋꯥꯔꯤ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, ꯂꯤꯖꯈꯤꯕ ꯉꯥꯉꯣꯝ ꯀꯤꯔꯟ꯫ ꯑꯅꯧꯕ ꯅꯤꯡꯇꯝ ꯂꯥꯟꯒ ꯃꯔꯤ ꯂꯩꯅꯕ ꯋꯥꯔꯤ ꯑꯃꯒ ꯂꯣꯏꯅꯅ ꯃꯊꯪꯒꯤ ꯅꯣꯡꯃꯥꯏꯖꯤꯡ ꯅꯨꯃꯤꯠꯀꯤ ꯄꯨꯡꯐꯝ ꯑꯁꯤꯃꯛꯇꯗ ꯑꯗꯣꯝꯕꯨ ꯉꯥꯏꯖꯔꯝꯒꯦ꯫